ꯄꯥꯡꯒꯟꯒꯤ ꯂꯨꯞꯈ꯭ꯔꯕ ꯄꯨꯋꯥꯔꯤ꯫ ꯃꯌꯥꯡ ꯂꯥꯟꯃꯤꯒꯨꯝꯅ ꯂꯥꯟꯐꯝꯗꯒꯤ ꯃꯥꯏ ꯂꯩꯗꯨꯅ ꯆꯦꯟꯈꯤꯗꯕ, ꯂꯥꯟꯐꯝ ꯐꯥꯎꯕꯗ ꯃꯤꯅꯝꯈꯤꯗꯕ, ꯊꯧꯅꯥ ꯐꯕꯒꯤ ꯃꯊꯛꯇ ꯄꯨꯛꯆꯦꯜ ꯆꯥꯎꯕ, ꯋꯥꯔꯦꯞ ꯋꯥꯗꯥꯗ ꯈꯣꯡꯐꯝ ꯍꯣꯡꯈꯤꯗꯕ, ꯇꯨꯔꯀꯣ ꯑꯐꯒꯥꯟ ꯑꯃꯁꯨꯡ ꯄꯥꯁꯥ ꯃꯨꯁꯜꯃꯥꯟꯁꯤꯡꯅꯤ ꯏꯄꯥ ꯏꯄꯨꯁꯤꯡ ꯑꯗꯨ꯫ ꯃꯈꯣꯏꯅ ꯊꯥꯗꯣꯛꯂꯝꯗꯨꯅ ꯄꯥꯔꯤ ꯄꯨꯔꯤꯒꯤ ꯈꯣꯏꯔꯤ ꯅꯥꯎꯐꯝ ꯇꯥꯐꯝ ꯅꯠꯇ꯭ꯔꯒ ꯃꯇꯝ ꯈꯔ ꯄꯨꯟꯈꯤꯐꯝ ꯁꯤꯜꯍꯦꯠꯄꯨ ꯁꯦꯝꯈꯤꯕꯅꯤ ꯏꯔꯝꯗꯝ ꯂꯩꯄꯥꯛ ꯑꯁꯤꯕꯨ, ꯃꯅꯤꯄꯨꯔꯕꯨ꯫ ꯀꯛꯄ ꯌꯥꯗꯕ ꯂꯥꯏꯕꯛꯅ ꯇꯝꯕ ꯃꯄꯨꯒꯤ ꯅꯣꯡꯗꯝꯗ ꯃꯅꯤꯄꯨꯔꯤ ꯃꯨꯁꯂꯤꯝ꯫ ꯃꯈꯣꯏꯅ ꯀꯥꯏꯅꯔꯛꯄꯗ ꯇꯔꯐ ꯁꯅꯥ ꯂꯩꯄꯥꯛꯀ ꯃꯃꯥ ꯃꯄꯥ ꯃꯆꯤꯟ ꯃꯅꯥꯎ ꯂꯣꯏꯅꯕꯤ ꯃꯔꯤ ꯃꯇꯥ ꯄꯨꯝꯅꯃꯛꯀ ꯊꯥꯗꯣꯛꯂꯝꯕꯗ ꯄꯥꯔꯤ ꯄꯨꯔꯤꯒꯤ ꯂꯤꯛꯂꯝ ꯐꯤꯕꯝꯅ ꯌꯥꯗꯗꯨꯅ ꯂꯩꯕ ꯇꯥꯈ꯭ꯔꯕꯗ ꯈꯨꯟꯗꯥ ꯂꯩꯇꯥꯗꯨꯅ ꯃꯅꯤꯄꯨꯔꯗ ꯀꯌꯥ ꯌꯥꯝꯅ ꯆꯩꯅꯥꯈꯣꯟ ꯐꯥꯎꯔꯝꯒꯗꯒꯦ ꯀꯥꯏꯅꯕꯒꯤ ꯄꯨꯝꯅꯃꯛꯀ? ꯀꯌꯥꯗ ꯋꯥꯔꯤ ꯑꯣꯏꯅꯔꯝꯒꯗꯕ ꯄꯨꯀꯣꯛꯁꯤꯡ ꯑꯗꯨꯒꯤ ꯃꯔꯛꯇ ꯀꯅꯥꯅ ꯀꯌꯥ ꯌꯥꯝꯅ ꯂꯥꯝꯁꯤꯟꯕ ꯉꯝꯒꯅꯤ? ꯉꯁꯤ ꯑꯩꯈꯣꯏꯅ ꯅꯟꯁꯤꯟꯅꯈ꯭ꯔꯕꯗ ꯁꯨꯔꯣꯜ ꯀꯌꯥꯒꯤ ꯃꯇꯨꯡ ꯑꯁꯤꯗ ꯃꯈꯣꯏꯒꯤ ꯆꯤꯟꯕꯥꯟ ꯀꯥꯡꯈꯤꯗ꯭ꯔꯕ ꯑꯊꯨꯞꯄ ꯃꯩꯆꯥꯛꯀꯤ ꯌꯥꯋꯥꯁꯤꯡꯕꯨ꯫ ꯏꯃꯥꯒꯤ ꯀꯥꯡꯂꯝꯗ ꯃꯩꯇꯩ ꯐꯨꯔꯨꯞꯅ ꯅꯤꯡꯉꯣꯜ ꯄꯤꯗꯨꯅ ꯅꯥꯎꯀꯣꯟꯕꯤꯔꯛꯈꯤꯕꯒꯤ ꯄꯨꯋꯥꯔꯤ, ꯐꯨꯔꯨꯞ ꯑꯃ ꯅꯧꯅ ꯁꯦꯝꯂꯛꯈꯤꯕꯒꯤ ꯋꯥꯔꯤ ꯈꯪꯅꯈꯤꯗ꯭ꯔꯦ꯫ ꯐꯨꯔꯨꯞ ꯑꯅꯤꯒꯤ ꯃꯔꯛꯇ ꯄꯨꯋꯥꯔꯤ ꯊꯤꯅꯗꯕꯅ ꯂꯩꯄꯥꯛ ꯑꯁꯤꯒꯤ ꯂꯨꯔ ꯂꯨꯔꯕ ꯇꯥꯟꯖꯥꯗ ꯇꯥꯟꯐꯝꯗ ꯊꯋꯥꯏꯅ ꯄꯣꯟꯊꯥ ꯑꯣꯏꯔꯒ ꯄꯥꯝꯕꯣꯝ ꯇꯤꯡꯈꯤꯕ ꯄꯥꯉꯜ ꯏꯄꯥ ꯏꯄꯨꯁꯤꯡꯒꯤ ꯀꯠꯊꯣꯛꯄꯒꯤ ꯊꯧꯅꯥ ꯂꯤꯡꯖꯦꯜ ꯑꯀꯥꯎ ꯂꯩꯔꯣꯟ ꯆꯟꯈ꯭ꯔꯦ ꯊꯧꯁꯥꯕꯤꯗꯕꯒꯤ ꯂꯩꯄꯥꯛ ꯁꯤꯗꯨꯅ, ꯑꯀꯥꯎ ꯂꯩꯔꯣꯟ ꯆꯟꯈ꯭ꯔꯦ ꯊꯧꯁꯥꯕꯤꯗꯕꯒꯤ ꯂꯩꯄꯥꯛ ꯁꯤꯗꯨꯅ꯫ ꯄꯨꯋꯥꯔꯤ ꯃꯁꯛ ꯈꯪꯅꯗ꯭ꯔꯕ ꯐꯨꯔꯨꯞꯁꯤꯡ ꯑꯁꯦ ꯏꯒꯤ ꯃꯔꯤ ꯑꯣꯏꯕ ꯑꯁꯨꯝ ꯑꯁꯨꯝ ꯂꯥꯞꯊꯣꯛꯅꯔꯛꯂꯤ ꯏꯒꯤ ꯂꯤꯄꯨꯟ ꯊꯗꯠꯅꯗꯨꯅ, ꯑꯁꯨꯝ ꯑꯁꯨꯝ ꯂꯥꯞꯊꯣꯛꯅꯔꯛꯂꯤ ꯏꯒꯤ ꯂꯤꯄꯨꯟ ꯊꯗꯠꯅꯗꯨꯅ꯫ ꯀꯅꯥꯅ ꯊꯤꯒꯅꯤ ꯑꯄꯤꯛꯄ ꯐꯨꯔꯨꯞ ꯑꯁꯤꯒꯤ ꯂꯨꯞꯈ꯭ꯔꯕ ꯄꯨꯋꯥꯔꯤ? ꯀꯅꯥꯅ ꯊꯤꯒꯅꯤ ꯑꯄꯤꯛꯄ ꯐꯨꯔꯨꯞ ꯑꯁꯤꯒꯤ ꯂꯨꯞꯈ꯭ꯔꯕ ꯄꯨꯋꯥꯔꯤ ꯏꯇꯤꯍꯥꯁ? ꯆꯍꯤ 7 ꯈꯨꯟꯇꯥꯛꯄꯗ ꯆꯥꯏꯈꯥꯏꯈ꯭ꯔꯕ, ꯃꯆꯣꯏ ꯃꯆꯣꯏ ꯇꯥꯈ꯭ꯔꯕ ꯃꯅꯤꯄꯨꯔꯒꯤ ꯃꯄꯥꯡꯗ ꯄꯟꯈ꯭ꯔꯕ ꯏꯔꯩꯆꯥꯁꯤꯡ, ꯕꯪꯒ꯭ꯂꯥꯗꯦꯁ, ꯇ꯭ꯔꯤꯄꯨꯔꯥ, ꯀꯁꯥꯔ, ꯑꯁꯥꯝ ꯑꯃꯗꯤ ꯕꯔꯃꯥꯅꯆꯤꯡꯕꯗ ꯈꯣꯡꯒꯨꯜ ꯂꯤꯔꯨꯕꯗ ꯂꯝꯗꯝ ꯑꯁꯤꯒꯤ ꯃꯤꯑꯣꯏꯁꯤꯡꯅ ꯃꯈꯣꯏꯕꯨ ꯄꯔꯗꯥꯗ ꯂꯩꯖꯕꯤ ꯌꯨꯝꯒꯤ ꯅꯨꯄꯤꯁꯤꯡꯅ ꯍꯥꯏꯔꯛꯈꯤꯕꯗ ꯁꯅꯥ ꯂꯩꯕꯥꯛꯇꯒꯤ ꯑꯩꯈꯣꯏꯕꯨ ꯊꯤꯔꯛꯂꯤꯕ ꯑꯣꯏꯔꯦꯀꯣ꯫ ꯑꯗꯨꯒ ꯃꯈꯣꯏꯒꯤ ꯅꯨꯄꯥꯁꯤꯡꯅ ꯍꯥꯏꯔꯛꯈꯤꯕꯗ ꯃꯊꯃꯣꯏ ꯇꯅꯤꯛꯅ ꯑꯄꯅꯥꯅ ꯂꯥꯛꯄ ꯑꯁꯤꯗꯤ ꯊꯃꯣꯏ ꯗꯪ ꯗꯪ ꯂꯥꯎꯏꯗ꯫ ꯃꯋꯥꯍꯩꯁꯤꯡ ꯑꯁꯦ ꯇꯥꯕꯗ ꯄꯤꯔꯥꯡ ꯁꯤꯟꯊꯈꯤꯕ ꯑꯗꯣ ꯄꯥꯎꯗꯝꯂꯛꯈꯤ ꯍꯜꯂꯛꯄꯗ, ꯀꯅꯥꯅ ꯏꯔꯒꯅꯤ, ꯀꯅꯥꯅ ꯏꯔꯝꯒꯅꯤ ꯃꯈꯣꯏꯒꯤ ꯋꯥꯔꯤꯕꯨ ꯄꯨꯋꯥꯔꯤꯒꯤ ꯂꯃꯥꯏꯗ? ꯑꯣ ꯊꯨꯞꯈ꯭ꯔꯕ ꯄꯥꯡꯒꯜ ꯄꯥꯊꯧ ꯄꯥꯡꯒꯜꯕ ꯁꯥ, ꯁꯥꯔꯐꯤ ꯂꯥꯟꯐꯤꯗ ꯑꯊꯧꯕ ꯊꯧꯅꯥ ꯐꯕ ꯁꯥ, ꯅꯔꯩꯕꯥꯛ ꯅꯔꯝꯗꯝꯒꯤꯗꯃꯛꯇ ꯊꯋꯥꯏ ꯊꯥꯕꯗ ꯍꯂꯦꯡꯗꯕ ꯁꯥ, ꯅꯈꯣꯏꯒꯤ ꯃꯇꯝꯒꯤ ꯏꯄꯥꯛꯇ ꯊꯥꯗꯣꯛꯂꯝꯕ ꯃꯁꯛ ꯅꯥꯏꯕ ꯑꯈꯟꯅꯕ ꯄꯨꯋꯥꯔꯤꯕꯨ ꯈꯪꯗꯕ ꯎꯗꯕꯅ ꯅꯈꯣꯏꯒꯤ ꯁꯨꯔꯣꯟ ꯁꯨꯊꯥꯡꯁꯤꯡ ꯑꯁꯦ ꯂꯩꯔꯤ ꯉꯁꯤ ꯂꯝꯗꯝ ꯑꯁꯤꯗ ꯐꯨꯝꯃꯥꯡꯅꯗꯨꯅ꯫ ꯐꯪꯈꯤꯗ꯭ꯔꯦ ꯎꯕ ꯃꯈꯣꯏꯒꯤ ꯃꯁꯥ ꯂꯥꯟꯒꯤ ꯂꯥꯟꯃꯤ ꯑꯃ ꯑꯣꯏꯕꯒꯤ ꯅꯇꯤꯡ ꯅꯊꯧꯅꯥꯒ ꯂꯣꯏꯅꯅ ꯍꯤꯡꯕ, ꯅꯈꯣꯏꯒꯤ ꯆꯥꯗꯥ ꯅꯥꯎꯗꯥꯅꯤ ꯍꯥꯏꯕꯒꯤ ꯁꯥꯈꯤ ꯄꯤꯕ ꯃꯥꯡꯈ꯭ꯔꯦ ꯃꯈꯣꯏꯒꯤ ꯄꯨꯋꯥꯔꯤꯒ ꯂꯣꯏꯅꯅ ꯃꯁꯥꯒꯤ ꯏꯒꯤ ꯆꯦꯟꯒꯗꯕ ꯏꯒꯤ ꯃꯇꯤꯛ ꯃꯒꯨꯟ ꯑꯁꯦꯡꯕ ꯃꯥꯂꯦꯝꯗ ꯄꯨꯋꯥꯔꯤꯒꯤ ꯃꯌꯦꯛ ꯁꯦꯡꯗꯕ ꯑꯁꯣꯟꯕ ꯖꯥꯇꯤ ꯐꯨꯔꯨꯞꯀꯨꯝꯅ꯫ ꯄꯥꯡꯒꯟꯕꯒꯤ ꯀꯧꯈ꯭ꯔꯕꯁꯨ ꯅꯈꯣꯏꯕꯨ ꯄꯥꯡꯒꯜ꯫ ꯃꯨꯒꯜ ꯃꯪꯒꯜꯗꯒꯤ ꯊꯪꯊꯔꯛꯄ ꯋꯥꯍꯩ ꯑꯣꯏꯔꯕꯁꯨ ꯄꯥꯡꯒꯜ꯫ ꯁꯤꯜꯍꯦꯠ ꯕꯪꯒ꯭ꯂꯥꯗꯦꯁꯇꯒꯤ ꯂꯥꯛꯏ ꯍꯥꯏꯅꯕꯨ ꯀꯧꯈ꯭ꯔꯕꯁꯨ ꯄꯥꯡꯒꯜ꯫ ꯃꯄꯥꯟꯗꯒꯤ ꯅꯠꯇ꯭ꯔꯒ ꯕꯪꯒ꯭ꯂꯥꯗꯦꯁꯇꯒꯤ ꯆꯪꯂꯛꯄ ꯑꯇꯣꯞꯄ ꯐꯨꯔꯨꯞꯄꯨꯅ ꯄꯥꯡꯒꯜ ꯀꯧꯗꯗꯨꯅ ꯀꯔꯤꯒꯤ ꯃꯌꯥꯡ ꯀꯧꯈ꯭ꯔꯤꯕꯅꯣ? ꯃꯅꯤꯄꯨꯔꯤ ꯃꯨꯁꯂꯤꯝꯇꯕꯨ ꯕꯪꯒ꯭ꯂꯥꯗꯦꯁꯇꯒꯤ ꯆꯪꯂꯛꯄ ꯅꯠꯇꯕꯁꯨ ꯀꯔꯤꯒꯤ ꯀꯧꯈꯤꯕꯒꯦ ꯄꯥꯡꯒꯜ ꯅꯠꯇ꯭ꯔꯒ ꯄꯥꯡꯒꯜ? ꯃꯁꯤꯅꯤ, ꯃꯁꯤꯅ ꯁꯥꯈꯤꯅꯤ ꯄꯥꯡꯒꯜ ꯑꯊꯧꯕ ꯁꯥ, ꯅꯈꯣꯏ ꯄꯥꯡꯒꯜꯕꯒꯤ, ꯊꯧꯅꯥ ꯐꯕꯒꯤ, ꯊꯣꯏꯗꯣꯛꯄꯒꯤ ꯀꯧꯈꯤꯕꯅꯤ ꯄꯥꯡꯒꯜ ꯑꯇꯝꯅꯅ꯫ ꯄꯥꯡꯒꯜ ꯏꯄꯥ ꯏꯄꯨꯁꯤꯡ ꯑꯗꯨꯅ ꯂꯩꯄꯥꯛꯀꯤ ꯑꯣꯏꯕ ꯄꯥꯡꯒꯜ ꯊꯧꯅꯥꯒꯤ ꯂꯥꯟꯐꯝꯗꯇ ꯅꯠꯇꯅ ꯒ꯭ꯌꯥꯟ ꯂꯧꯁꯤꯡꯒꯤ ꯂꯝꯗꯁꯨ, ꯈꯨꯠꯁꯤꯟ ꯊꯧꯔꯥꯡꯒꯤ, ꯄꯥꯎꯇꯥꯛꯀꯤ ꯂꯝꯗꯁꯨ, ꯂꯝꯇꯥꯛ ꯂꯝꯖꯤꯡꯒꯤ ꯃꯥꯡꯖꯤꯟ ꯊꯥꯅ ꯁꯔꯨꯛ ꯌꯥꯗꯨꯅꯇ ꯂꯥꯛꯈꯤꯕꯅꯤ ꯄꯣꯛꯅꯐꯝ ꯂꯩꯄꯥꯛ ꯂꯝꯗꯝ ꯏꯔꯩꯄꯥꯛ ꯑꯁꯤꯒꯤ ꯌꯥꯏꯐꯅꯕꯒꯤ ꯂꯝꯕꯤꯗ꯫ ꯑꯦꯁꯤꯌꯥꯒꯤ ꯃꯌꯥꯏ ꯆꯕꯨꯛꯇꯒꯤ ꯂꯧꯗꯨꯅ ꯚꯥꯔꯠꯀꯤ ꯇꯣꯉꯥꯟ ꯇꯣꯉꯥꯟꯕ ꯀꯂꯥ ꯁꯪꯁꯀ꯭ꯔꯤꯇꯤꯒꯤ ꯏꯁꯤꯡ ꯅꯨꯡꯁꯤꯠꯀ ꯂꯣꯏꯅꯔꯛꯈꯤꯕ ꯁꯥꯒꯣꯟꯅꯔꯛꯈꯤꯕꯅ ꯏꯗ ꯂꯨꯗ ꯇꯣꯡꯗ ꯁꯥꯒꯣꯟꯅꯔꯛꯈꯤꯕꯅ ꯃꯈꯣꯏꯒꯤ ꯄꯨꯟꯁꯤꯔꯣꯜ, ꯅꯥꯠ ꯀꯜꯆꯔꯒꯤ ꯃꯇꯤꯛ ꯃꯒꯨꯟꯁꯤꯡ ꯂꯝꯗꯝꯁꯤꯒꯤ ꯏꯅꯥꯛ ꯈꯨꯜꯂꯕ ꯅꯥꯠ ꯀꯜꯆꯔꯗ ꯇꯤꯟꯁꯤꯟꯅꯈ꯭ꯔꯕꯅꯤ꯫ ꯂꯩꯄꯥꯛꯁꯤꯒꯤ ꯃꯆꯥꯛ ꯃꯔꯜ ꯑꯣꯏꯈ꯭ꯔꯕꯅꯤ, ꯂꯟ ꯑꯣꯏꯈ꯭ꯔꯕꯅꯤ꯫ ꯂꯩꯄꯥꯛꯁꯤꯒꯤ ꯄꯨꯋꯥꯔꯤꯒꯤ ꯂꯃꯥꯏꯗ ꯌꯦꯡꯕꯤꯌꯨ꯫ ꯈꯥꯒꯦꯝꯕ ꯅꯤꯡꯊꯧꯅ ꯄꯥꯁꯥ ꯃꯨꯁꯂꯤꯝ ꯂꯥꯟꯃꯤꯁꯤꯡꯗ, ꯇꯨꯔꯀꯣ ꯑꯐꯒꯥꯟꯁꯤꯡꯗ ꯊꯝꯈꯤꯕ ꯑꯋꯥꯡꯕ ꯊꯥꯖꯕ ꯑꯣꯏꯈꯤꯗꯦ ꯂꯝꯒꯤ ꯃꯆꯤ ꯁꯥꯡꯕ, ꯑꯣꯏꯈꯤꯗꯦ ꯂꯝꯒꯤ ꯁꯟꯅ ꯃꯆꯤ ꯁꯥꯡꯏ ꯍꯥꯏꯕ꯫ ꯂꯩꯄꯥꯛꯁꯤꯒꯤ ꯋꯥꯊꯣꯛ ꯊꯧꯗꯣꯛ ꯂꯥꯟꯐꯝ ꯀꯌꯥꯗ ꯃꯥꯡ ꯊꯥꯗꯨꯅ ꯂꯥꯟ ꯁꯣꯛꯅꯕꯗ ꯄꯥꯝꯕꯣꯝ ꯇꯤꯡꯈꯤꯕꯗ, ꯏꯗ, ꯂꯨꯗ, ꯇꯣꯡꯗ ꯌꯥꯎꯔꯛꯄ ꯂꯥꯟꯃꯤ ꯑꯣꯏꯕꯒꯤ ꯃꯇꯤꯛ ꯃꯊꯧꯅꯥ ꯎꯠꯈꯤꯕꯅꯤ ꯎꯠꯐꯝ ꯊꯣꯛꯅ꯫ ꯏꯅꯤꯡꯊꯧ ꯈꯥꯒꯦꯝꯕ ꯃꯍꯥꯔꯥꯖꯅ ꯁꯝꯖꯣꯛꯇ ꯂꯥꯟꯗꯥꯕꯒꯤ ꯈꯣꯡꯆꯠꯇ ꯑꯆꯪꯕ ꯂꯥꯟꯃꯤ ꯃꯔꯤ, ꯈꯨꯃꯨꯛꯆꯝ ꯀꯕꯣ, ꯃꯣꯡꯕꯤꯖꯝ ꯐꯣꯉꯣ, ꯀꯣꯏꯔꯦꯡ ꯆꯤꯟꯊꯥ, ꯋꯥꯡꯈꯩꯔꯥꯛꯄꯝ ꯀꯩꯁꯥꯒ ꯁꯤꯔꯕꯗ, ꯂꯥꯟꯖꯪꯕꯁꯨ ꯉꯝꯗ, ꯂꯥꯜꯍꯟꯕꯁꯨ ꯉꯝꯗ, ꯃꯔꯛꯇ ꯐꯁꯤꯗꯨꯅ ꯂꯩꯔꯕꯗ, ꯂꯣꯏꯕꯤ ꯃꯔꯤꯡ ꯑꯃꯁꯨꯡ ꯇꯔꯥꯎꯁꯤꯡꯅ ꯎꯖꯥꯎ ꯌꯥꯟꯊꯠꯇꯨꯅ, ꯂꯝꯕꯤ ꯂꯝꯊꯣꯡ ꯐꯟꯗꯨꯅ, ꯐꯨꯟꯗꯨꯅ ꯀꯉꯥꯎꯅꯔꯕꯗ, ꯀꯣꯟꯗꯣꯡ ꯂꯥꯛꯄ, ꯀꯤꯌꯥꯡ ꯂꯥꯛꯄ, ꯃꯥꯡꯁꯥ ꯂꯥꯛꯄ ꯑꯃꯁꯨꯡ ꯇꯨꯃꯨ ꯂꯥꯛꯄ, ꯃꯈꯣꯏ ꯃꯔꯤꯕꯨꯁꯨ ꯀꯧꯔꯨꯕꯗ ꯃꯔꯤꯡ ꯇꯔꯥꯎꯒ ꯂꯧꯇꯨꯅꯗꯨꯅ ꯂꯥꯛꯇ꯭ꯔꯕꯗ, ꯆꯔꯥꯝ ꯆꯗꯠꯅꯍꯟꯗꯨꯅ ꯃꯩꯇꯩ ꯂꯥꯟꯃꯤꯁꯤꯡ ꯇꯨꯝꯅ ꯄꯥꯛꯇꯛꯅꯅ ꯍꯥꯠꯀꯦ ꯇꯦꯝꯁꯤꯡꯅꯔꯛꯂꯕꯗ, ꯑꯔꯥꯝꯕꯒꯤ ꯃꯩꯆꯥꯛꯅ ꯎꯔꯥ, ꯎꯔꯨ, ꯎꯁꯣꯏ ꯊꯤꯗꯨꯅ ꯆꯥꯗꯨꯅ ꯂꯦꯜꯂꯛꯂꯕꯗ, ꯇꯔꯥꯎꯅ ꯇꯝꯗꯁꯨ ꯀꯨꯝꯊꯔꯛꯇꯨꯅ ꯇꯝꯄꯥꯛꯀꯤ ꯃꯩꯇꯩꯁꯤꯡꯕꯨ ꯆꯥꯏꯈꯥꯏꯔꯛꯂꯕꯗ, ꯋꯥꯈꯜ ꯆꯥꯎꯕ ꯖꯒꯠ ꯁꯤꯡ ꯅꯣꯡꯁꯥꯃꯩꯅ ꯀꯣꯟꯗꯣꯡꯗ ꯆꯦꯜꯂꯛꯇꯨꯅ ꯃꯪꯀꯜ ꯅꯤꯡꯊꯧ ꯁꯍꯤ ꯕꯔ ꯁꯦꯅꯥ ꯂꯥꯟꯖꯤꯡꯂꯦꯟ ꯃꯨꯍꯝꯃꯗ ꯁꯅꯤꯗ ꯋꯥ ꯂꯥꯟꯈꯠꯂꯔꯕꯗ, ꯂꯧꯍꯣꯟ ꯐꯣꯏꯗꯨꯅ ꯂꯧ ꯂꯤꯡꯒꯦ ꯊꯧꯔꯥꯡꯂꯨꯕꯒꯤ ꯊꯧꯗꯣꯛꯇ ꯑꯗꯨꯉꯩ ꯄꯥꯁꯥ ꯃꯨꯁꯂꯤꯝꯁꯤꯡ ꯃꯔꯩꯕꯥꯛ ꯃꯔꯝꯗꯝꯗ ꯆꯦꯟꯈ꯭ꯔꯒꯦ ꯊꯧꯔꯥꯡꯂꯤꯕꯣꯏ ꯈꯜꯂꯗꯨꯅ ꯃꯩꯇꯩꯁꯤꯡꯅ ꯀꯣꯟꯗꯣꯡꯗ ꯄꯨꯟꯁꯤꯟꯗꯨꯅ ꯊꯝꯂꯤꯉꯩ ꯇꯥꯟꯖꯥ ꯊꯣꯛꯇꯨꯅ ꯅꯤꯡꯊꯧꯅ ꯃꯈꯣꯏꯕꯨ ꯊꯥꯖꯗꯕ ꯆꯤꯡꯅꯕ ꯀꯣꯛꯍꯜꯂꯒꯦ ꯐꯤꯔꯦꯞꯂꯗꯨꯅ ꯃꯨꯁꯂꯤꯝ ꯂꯥꯟꯃꯤꯁꯤꯡ ꯑꯗꯨꯅ ꯁꯔꯤ ꯋꯥꯁꯛ ꯂꯝꯂꯒ ꯑꯍꯤꯡ ꯑꯗꯨꯃꯛꯇꯗ ꯂꯥꯟꯖꯪꯈꯤꯗꯨꯅ ꯃꯔꯤꯡ ꯇꯔꯥꯎ ꯂꯥꯟꯃꯤ 500 ꯑꯃꯁꯨꯡ ꯀꯕꯣ ꯂꯥꯛꯄ ꯃꯔꯤꯕꯨ ꯃꯈꯨꯠ ꯇꯨꯡꯕꯨꯟꯅꯗꯨꯅ ꯀꯠꯂꯛꯈꯤ ꯅꯤꯡꯊꯧ ꯁꯅꯥ ꯃꯥꯡꯗ ꯊꯧꯅꯥ ꯐꯕ ꯆꯨꯡꯁꯤꯟꯅꯕ ꯂꯥꯟꯃꯤꯁꯤꯡ ꯑꯗꯨꯅ꯫ ꯏꯅꯤꯡꯊꯧ ꯈꯥꯒꯦꯝꯕ ꯅꯤꯡꯊꯧꯗꯣ ꯍꯥꯏꯅꯩ ꯃꯨꯁꯂꯤꯝ ꯌꯣꯛꯄ ꯅꯤꯡꯊꯧꯅꯤ꯫ ꯃꯍꯥꯛ ꯊꯛꯇꯒꯤ ꯍꯧꯗꯨꯅ ꯅꯤꯡꯊꯧꯔꯣꯜ ꯈꯨꯗꯤꯡꯗ ꯁꯅꯥ ꯀꯣꯅꯨꯡꯗ ꯂꯩꯔꯛꯏ꯫ ꯃꯨꯁꯂꯤꯝꯁꯤꯡ ꯑꯆꯪꯕ ꯅꯥꯒꯔꯤꯛꯀꯤ ꯊꯥꯛꯇ ꯊꯣꯏꯗꯣꯛꯄ ꯃꯔꯤ ꯄꯅꯥ ꯃꯆꯥꯒꯤ ꯊꯥꯛꯇ ꯃꯍꯥꯛꯀꯤ ꯄꯨꯛꯆꯦꯜ ꯆꯥꯎꯕ ꯑꯃꯗꯤ ꯑꯄꯥꯛꯄ ꯃꯤꯠꯌꯦꯡ ꯃꯈꯥꯗ ꯐꯪꯈꯤ ꯖꯥꯇꯤ ꯐꯨꯔꯨꯞ ꯄꯨꯝꯕ ꯇꯪꯗꯨ ꯂꯩꯇꯥꯕ, ꯅꯨꯡꯉꯥꯏ ꯌꯥꯏꯐꯅ ꯍꯤꯡꯕ꯫ ꯆꯥꯎꯈꯠ ꯊꯧꯔꯥꯡꯒꯤ ꯂꯝꯕꯤꯗ ꯀꯣꯜ ꯀꯥꯔꯈꯥꯅꯥ ꯏꯟꯗꯁꯇ꯭ꯔꯤꯒꯤ ꯂꯝꯗꯁꯨ ꯃꯨꯁꯂꯤꯝꯁꯤꯡꯅ ꯈꯨꯟꯗꯥ ꯂꯩꯇꯥꯔꯛꯂꯕ ꯃꯇꯨꯡꯗ ꯈꯥꯒꯦꯝꯕ ꯅꯤꯡꯊꯧꯒꯤ ꯍꯥꯛꯇꯛꯇ ꯊꯣꯏꯗꯣꯛꯄ ꯃꯇꯤꯛ ꯃꯉꯥꯜ ꯎꯠꯈꯤꯕ ꯄꯨꯋꯥꯔꯤꯒꯤ ꯂꯃꯥꯏꯅ ꯉꯁꯤ ꯁꯥꯈꯤ ꯑꯣꯏꯍꯧꯔꯤ꯫ ꯅꯤꯡꯁꯤꯡꯅꯤꯡꯉꯥꯏꯅꯤ ꯃꯁꯤꯁꯨ, ꯏꯅꯤꯡꯊꯧ ꯈꯥꯒꯦꯝꯕꯒꯤ ꯄꯨꯟꯁꯤꯅ ꯃꯃꯩ ꯇꯥꯔꯛꯄꯗ, ꯁꯥ ꯂꯥꯟ ꯅꯦꯝꯂꯛꯄ, ꯂꯩꯄꯥꯛꯅ ꯇꯪꯗꯨ ꯂꯩꯇꯥꯔꯛꯄ ꯃꯇꯝꯗ ꯏꯅꯤꯡꯊꯧꯅ ꯋꯥꯔꯦꯞꯈꯤ, ꯃꯊꯣꯜ ꯃꯥꯄꯜ ꯂꯣꯡꯕ ꯑꯈꯟꯅꯕ ꯁꯪꯂꯦꯜ ꯑꯃ ꯁꯥꯔꯝꯒꯦ ꯄꯨꯟꯁꯤꯅ ꯂꯩꯔꯤꯉꯩ꯫ ꯃꯥꯏꯆꯧ ꯀꯣꯅꯣꯛ ꯊꯦꯡꯒꯔꯥꯅ ꯄꯤꯕ ꯄꯨꯡꯐꯝ ꯀꯥꯏꯗꯅ ꯌꯨꯊꯛ ꯃꯇꯨꯡ, ꯍꯥꯏꯕꯗꯤ ꯅꯨꯡꯊꯤꯜꯒꯤ ꯄꯨꯡ 3 ꯇꯥꯕꯗ ꯖꯇ꯭ꯔꯥ ꯍꯨꯜꯂꯕꯗꯤ ꯖꯇ꯭ꯔꯥꯒꯤ ꯄꯨꯡꯖꯩ ꯃꯇꯣꯟꯗ ꯁꯅꯥꯒꯤ ꯊꯝꯕꯥꯜ ꯁꯥꯠꯀꯅꯤ ꯍꯥꯏꯈꯤꯕꯗ, ꯖꯇ꯭ꯔꯥꯒꯤ ꯎꯅ ꯆꯥꯎꯃꯟꯈꯤꯕꯅ ꯖꯇ꯭ꯔꯥ ꯍꯨꯟꯕ ꯂꯥꯛꯅꯕꯗ ꯄꯥꯟꯖꯤꯅ ꯄꯤꯕ ꯃꯇꯝ ꯍꯦꯟꯗꯣꯛꯈꯤꯗꯨꯅ ꯖꯇ꯭ꯔꯥ ꯄꯨꯡꯖꯩꯗ ꯊꯝꯕꯥꯜ ꯁꯥꯠꯇ꯭ꯔꯕꯗ, ꯁꯥꯎꯔꯕ ꯅꯤꯡꯊꯧꯅ ꯄꯥꯟꯖꯤꯕꯨ ꯑꯉꯥꯡ ꯑꯣꯜꯍꯟꯅꯕ ꯌꯥꯊꯪ ꯇꯥꯎꯊꯈ꯭ꯔꯕꯗ, ꯅꯤꯡꯊꯧꯒꯤ ꯅꯥꯛꯇ ꯅꯛꯅ ꯂꯩꯕ ꯑꯈꯟꯅꯕ ꯉꯥꯛ ꯁꯦꯟꯕ ꯂꯥꯟꯃꯤ, ꯅꯤꯡꯊꯧꯒꯤ ꯄꯨꯀꯟ ꯄꯨꯌꯣꯛꯄ ꯃꯨꯅꯣꯔ ꯈꯥꯟ ꯀꯧꯕꯗꯨꯅ ꯄꯥꯟꯖꯤꯕꯨ ꯁꯤꯕꯒꯤ ꯌꯥꯊꯪ ꯇꯥꯎꯊꯈꯤꯕ ꯅꯨꯃꯤꯠ ꯑꯗꯨꯃꯛꯇꯗ ꯀꯠꯂꯔꯕꯗ ꯂꯐꯨ ꯊꯔꯣ ꯑꯃ ꯁꯅꯥꯒꯤ ꯊꯝꯕꯥꯜꯇ ꯊꯝꯕꯥꯜꯒꯨꯝꯕ ꯂꯥꯇꯣꯜ ꯑꯃꯗ ꯅꯤꯡꯊꯤꯅ ꯌꯣꯝꯗꯨꯅ ꯁꯥꯠꯈꯤꯕ ꯃꯍꯥꯛꯅ ꯊꯥꯈꯤꯕ ꯂꯐꯨ ꯑꯃꯗ ꯄꯥꯟꯖꯤꯅ ꯄꯤꯕ ꯄꯨꯡꯐꯝ ꯑꯗꯨꯃꯛꯇꯗ ꯆꯥꯟꯅꯅ ꯑꯉꯛꯄ ꯆꯟꯅꯈꯤ꯫ ꯁꯅꯥ ꯀꯣꯅꯨꯡꯗ ꯂꯩꯕ ꯄꯨꯝꯅꯃꯛ ꯂꯩꯄꯥꯛ ꯄꯨꯡꯖꯥꯎ ꯊꯤꯟꯈ꯭ꯔꯕ ꯃꯇꯨꯡꯗ ꯑꯣꯏꯕꯅ ꯀꯣꯅꯣꯛ ꯊꯦꯡꯒ꯭ꯔꯥꯕꯨ ꯁꯤꯕꯒꯤ ꯗꯟꯗꯤ ꯂꯥꯎꯊꯣꯛꯈꯤꯕꯒꯤ ꯃꯇꯨꯡꯗ ꯄꯥꯟꯖꯤꯒꯤ ꯂꯥꯏꯐꯥꯎ ꯑꯆꯨꯝꯕ ꯁꯥꯈꯤ ꯎꯔꯛꯄꯗ ꯅꯤꯡꯊꯧꯅ ꯂꯧꯁꯤꯟꯖꯈꯤ ꯃꯁꯥꯒꯤ ꯌꯥꯊꯪꯕꯨ ꯑꯃꯨꯛ ꯍꯟꯅ ꯍꯥꯏꯈꯤ, "ꯃꯩꯆꯧ ꯁꯤꯕ ꯌꯥꯗꯦ, ꯇꯥꯅꯧ", ꯇꯥꯅꯍꯟꯈꯤ ꯃꯈꯥ ꯄꯥꯡꯅ꯫ ꯃꯈ꯭ꯋꯥꯡꯗ ꯊꯧꯔꯤ ꯊꯥꯡꯗꯨꯅ ꯅꯨꯡ ꯄꯨꯜꯂꯒ ꯁꯨꯒꯅꯨ ꯇꯨꯔꯦꯜꯗ, ꯇꯨꯔꯦꯜꯒꯤ ꯏꯔꯣꯟꯅꯨꯡꯗ ꯊꯥꯗꯗꯨꯅ ꯍꯥꯠꯅꯕ ꯊꯧꯔꯥꯡꯂꯤꯉꯩ ꯊꯨꯡꯂꯨꯕꯗ ꯄꯥꯎ ꯑꯗꯣ ꯅꯤꯡꯊꯧꯒꯤ ꯉꯥꯛꯄꯤꯕꯒꯤ ꯌꯥꯈꯤꯗꯔꯦ ꯊꯦꯡꯕ ꯃꯥꯏꯆꯧ ꯀꯣꯅꯣꯛ ꯊꯦꯡꯒ꯭ꯔꯥꯅ꯫ ꯃꯔꯣꯝꯗꯣꯝ ꯆꯣꯡꯊꯖꯗꯨꯅ ꯏꯔꯨꯞꯆꯈ꯭ꯔꯦ ꯏꯔꯦꯟꯗ꯫ ꯈꯪꯅ ꯍꯧꯈꯤ ꯃꯇꯨꯡꯗ ꯀꯣꯅꯣꯛ ꯏꯔꯦꯟ꯫ ꯑꯋꯥꯕꯗꯤ ꯉꯁꯤ ꯄꯨꯋꯥꯔꯤ ꯁꯨꯕ ꯀꯅꯥꯅ ꯊꯤꯕꯤꯈꯤꯗ꯭ꯔꯦ꯫ ꯀꯃꯜꯃꯌꯨꯝ ꯁꯥꯒꯩꯒꯤ ꯄꯨꯀꯣꯛ ꯃꯨꯁꯂꯤꯝ ꯅꯥꯜꯃꯤ ꯑꯗꯨꯒꯤ ꯄꯨꯛꯆꯦꯜ ꯆꯥꯎꯕ ꯀꯠꯊꯣꯛꯄ ꯑꯗꯨꯕꯨꯗꯤ ꯁꯤꯡꯊꯥꯕꯤꯈꯤꯗ꯭ꯔꯦ꯫ ꯅꯤꯡꯁꯤꯡꯕꯤꯌꯨ, ꯏꯅꯤꯡꯊꯧ ꯈꯥꯒꯦꯝꯕꯒꯤ ꯃꯇꯝꯗ ꯈ꯭ꯋꯥꯏꯔꯝꯕꯟ ꯀꯩꯊꯦꯜꯗ ꯅꯠꯇꯅ ꯀꯩꯊꯦꯜ ꯇꯔꯦꯠ ꯁꯥꯔꯝꯃꯤ꯫ ꯑꯆꯧꯕ ꯂꯧꯎ ꯄꯊꯥꯞ ꯄꯨꯊꯣꯛꯇꯨꯅ ꯅꯧꯅ ꯈꯨꯟꯊꯣꯔꯛꯄ ꯃꯨꯁꯂꯤꯝꯁꯤꯡꯅ ꯁꯨ ꯅꯣꯝꯕꯗ ꯐꯧꯊꯣꯛ ꯆꯦꯡꯊꯣꯛ ꯈꯪꯍꯦꯟ ꯍꯦꯟꯒꯠꯍꯜꯂꯛꯂꯕꯗ ꯁꯥꯍꯜꯂꯝꯃꯤ ꯅꯤꯡꯊꯧꯅ ꯐꯧꯒꯩꯁꯤꯡ, ꯀ꯭ꯌꯥꯝꯒꯩ, ꯃꯣꯡꯁꯣꯡꯒꯩ, ꯑꯆꯥꯟꯒꯩ, ꯑꯍꯣꯡꯒꯩ꯫ ꯃꯈꯣꯏꯒꯤ ꯈꯨꯠ ꯁꯥ ꯍꯩꯕ ꯀꯂꯥ ꯁꯪꯁꯀ꯭ꯔꯤꯇꯤꯅ ꯂꯩꯃ ꯀꯣꯅꯨꯡꯒꯤ ꯊꯧꯗꯣꯛ ꯋꯥꯊꯣꯛ, ꯂꯩꯄꯥꯛꯀꯤ ꯆꯥꯎꯈꯠ ꯊꯧꯔꯥꯡꯗ ꯎꯕ ꯐꯪꯈꯤ꯫ ꯂꯩꯄꯥꯛ ꯀꯌꯥꯒꯤ ꯏꯁꯤꯡ ꯊꯛꯂꯛꯄꯒꯤ ꯃꯇꯤꯛ ꯃꯒꯨꯟ, ꯁꯍꯔ ꯀꯌꯥ ꯂꯥꯜꯂꯛꯄꯒꯤ ꯃꯌꯦꯛ ꯁꯦꯡꯂꯕ ꯈꯨꯗꯝ ꯄꯥꯟꯗꯝ꯫ ꯅꯤꯡꯊꯧꯅ ꯁꯥꯒꯩ ꯄꯤꯈꯤꯕꯒꯤ ꯃꯤꯡꯒꯤ ꯃꯔꯨꯝꯗ ꯃꯅꯤꯄꯨꯔꯤ ꯃꯨꯁꯂꯤꯝꯒꯤ ꯂꯩꯔꯤ ꯄꯨꯋꯥꯔꯤꯒꯤ ꯂꯤꯇꯝ ꯑꯃꯃꯝ ꯃꯌꯦꯛ ꯁꯦꯡꯅ꯫ ꯑꯁꯤꯅ ꯄꯥꯉꯜꯁꯤꯡꯅ ꯃꯁꯥ ꯃꯁꯛ ꯈꯪꯅꯕ ꯍꯣꯠꯅꯕꯗ ꯃꯁꯥꯒꯤ ꯄꯨꯋꯥꯔꯤ ꯈꯪꯗꯅ ꯀꯔꯝꯅ ꯑꯣꯏꯊꯣꯛꯀꯗꯒꯦ? ꯃꯁꯥꯒꯤ ꯏꯇꯤꯍꯥꯁ ꯄꯨꯋꯥꯔꯤ ꯈꯪꯗꯅ ꯃꯁꯥꯒꯤ ꯌꯨꯝꯐꯝ ꯑꯆꯦꯠꯄ ꯀꯔꯝꯅ ꯁꯥꯒꯠꯀꯗꯒꯦ ꯂꯩꯄꯥꯛ ꯑꯁꯤꯗ? ꯈꯥꯒꯦꯝꯕ ꯅꯤꯡꯊꯧꯗꯤ ꯄꯨꯛꯆꯦꯜ ꯆꯥꯎꯕ ꯃꯅꯤꯄꯨꯔꯒꯤ ꯂꯧꯁꯤꯡ ꯁꯤꯡꯕ ꯅꯤꯡꯊꯧꯅꯤ꯫ ꯀꯥꯖꯤ ꯁꯪꯂꯦꯟ ꯂꯤꯡꯗꯨꯅ ꯀꯪꯂꯥꯗ ꯃꯨꯁꯜꯃꯥꯟꯁꯤꯡꯒꯤ ꯋꯥꯌꯦꯜ ꯕꯤꯆꯥꯔ ꯐꯨꯔꯨꯞꯁꯤꯒꯤ ꯃꯔꯛꯇ ꯇꯧꯍꯜꯂꯝꯃꯤ꯫ ꯂꯥꯟꯖꯤꯡꯂꯦꯟ ꯃꯨꯍꯝꯃꯗ ꯁꯅꯤꯕꯨ ꯀꯧꯔꯝꯃꯤ ꯃꯩꯇꯩꯁꯤꯡꯅ ꯃꯪꯀꯜ ꯅꯤꯡꯊꯧꯁꯩ, ꯃꯨꯁꯂꯤꯝꯁꯤꯡꯒꯤ ꯅꯤꯡꯊꯧꯅꯤ ꯍꯥꯏꯔꯝꯃꯤ꯫ ꯄꯨꯌꯥꯒꯤ ꯂꯇꯝꯗ ꯐꯪꯕ ꯅꯠꯇꯅ ꯀꯪꯂꯥꯒꯤ ꯌꯥꯏꯐꯝꯂꯦꯟꯗ ꯀꯗꯥꯏ ꯆꯠꯈ꯭ꯔꯕꯒꯦ ꯀꯥꯖꯤ ꯁꯪꯂꯦꯟ, ꯃꯪꯒꯜ ꯁꯪ ꯅꯠꯇ꯭ꯔꯒ ꯃꯪꯒꯜ ꯈꯨꯠꯁꯝ ꯁꯪ? ꯂꯝꯗꯝꯁꯤꯒꯤ ꯄꯨꯋꯥꯔꯤꯗ ꯑꯔꯣꯜ ꯑꯐꯣꯡ ꯅꯥꯏꯔꯛꯄꯅ ꯃꯥꯡꯁꯤꯜꯂꯛꯂꯦ ꯑꯁꯦꯡꯕ ꯃꯁꯛ ꯑꯄꯤꯛꯄ ꯐꯨꯔꯨꯞ ꯑꯁꯤꯒꯤ ꯆꯥꯔꯣꯟ ꯁꯨꯔꯣꯟ ꯀꯌꯥꯒꯤ ꯂꯩꯐꯝ ꯊꯣꯛꯄ ꯄꯨꯋꯥꯔꯤ꯫ ꯃꯇꯝꯒꯤ ꯏꯔꯣꯟꯅꯨꯡꯗ ꯂꯨꯞꯁꯤꯜꯂꯛꯂꯦ ꯏꯕꯤꯈꯤꯗ꯭ꯔꯕ ꯏꯇꯤꯍꯥꯁꯀꯤ ꯃꯁꯛꯇ꯫ ꯌꯦꯡꯕꯤꯌꯨ, ꯒꯔꯤꯕ ꯅꯤꯋꯥꯖ ꯃꯍꯥꯔꯥꯖꯒꯤ ꯍꯥꯛꯇꯛꯇ ꯂꯩꯄꯥꯛꯁꯤꯒꯤ ꯃꯨꯁꯂꯤꯝ ꯇꯦꯡꯒꯣꯜ ꯈꯛꯇꯅ ꯃꯅꯤꯄꯨꯔꯒꯤꯗꯃꯛꯇ, ꯃꯅꯤꯄꯨꯔꯒꯤ ꯉꯝꯈꯩꯒꯤꯗꯃꯛꯇ ꯀꯕꯣ ꯂꯥꯟꯃꯤꯁꯤꯡꯒ ꯂꯥꯟꯊꯦꯡꯅꯈꯤ ꯄꯨꯋꯥꯔꯤ꯫ ꯊꯦꯡꯅꯈꯤ꯫ ꯆꯩꯊꯥꯔꯣꯜ ꯀꯨꯝꯕꯥꯕꯗ ꯏꯔꯤ ꯑꯁꯨꯝꯅ: ꯊꯧꯗꯥꯕ ꯍꯩꯇꯣꯟꯒꯤ ꯀꯨꯝ ꯁꯛ 1643, ꯀꯥꯂꯦꯟꯒꯤ 18ꯅꯤ ꯄꯥꯟꯕ ꯅꯣꯡꯃꯥꯏꯖꯤꯡ ꯅꯨꯃꯤꯠ, ꯀꯕꯣꯒ ꯄꯥꯉꯜꯒ ꯂꯥꯜ ꯁꯣꯛꯅꯩꯌꯦ꯫ ꯄꯥꯉꯜꯒꯤ ꯂꯨꯆꯤꯡꯕꯗꯤ ꯍꯥꯎꯕꯝꯆꯥ ꯄꯨꯈ꯭ꯔꯥꯟꯕꯅ ꯆꯤꯡꯉꯦ꯫ 23ꯅꯤ ꯄꯥꯟꯕ ꯂꯩꯄꯥꯛ ꯄꯣꯛꯄ ꯅꯨꯃꯤꯠꯇ ꯊꯨꯡꯂꯩꯌꯦ꯫ ꯂꯥꯟꯐꯥ 67 ꯐꯥꯔꯛꯑꯦ꯫ ꯂꯥꯟꯃꯤ ꯑꯣꯏꯅ ꯂꯥꯛꯄ ꯏꯄꯥ ꯏꯄꯨꯁꯤꯡ ꯑꯗꯣ ꯂꯥꯟꯃꯤꯒꯤ ꯊꯧꯗꯥꯡ ꯌꯥꯔꯛꯈꯤ, ꯆꯥꯔꯣꯟ ꯁꯨꯔꯣꯟ ꯐꯥꯎꯕ ꯂꯥꯟ ꯁꯣꯛꯅꯔꯛꯈꯤ, ꯂꯩꯄꯥꯛ ꯑꯁꯤꯒꯤ ꯅꯤꯡꯇꯝꯕ ꯑꯃꯁꯨꯡ ꯄꯥꯡꯒꯜꯒꯤꯗꯃꯛ, ꯉꯝꯈꯩꯒꯤꯗꯃꯛ ꯍꯤꯡꯂꯝꯃꯤ, ꯃꯇꯤꯡ ꯊꯣꯛꯅ ꯃꯊꯧꯅꯥ ꯂꯩꯅ ꯂꯩꯄꯥꯛ ꯑꯁꯤꯒꯤꯗꯃꯛꯇ꯫ ꯃꯩꯗꯤꯡꯉꯨ ꯄꯥꯏꯈꯣꯝꯕꯒꯤ ꯍꯥꯛꯇꯛꯇ ꯇꯈꯦꯜ ꯅꯤꯡꯊꯧꯅ ꯇꯈꯦꯜ ꯂꯩꯃ ꯄꯤꯒꯦ, ꯂꯧꯅꯝ ꯅꯝꯊꯥꯛ ꯇꯧꯗꯨꯅ ꯀꯥꯊꯤ ꯍꯤꯗꯦꯟꯗ ꯎꯅꯁꯤ ꯄꯥꯎꯊꯣꯛꯇꯨꯅ ꯂꯣꯟꯅ ꯐꯥꯅꯕ ꯍꯣꯠꯅꯈꯤꯕꯗ ꯅꯤꯡꯊꯧꯕꯨ, ꯅꯤꯡꯊꯧ ꯄꯨꯀꯟ ꯄꯨꯌꯣꯛꯂꯕ ꯏꯁꯄꯤꯁꯦꯜ ꯒꯥꯔꯗ ꯄꯨꯇꯣꯟ ꯈꯥ ꯑꯃꯁꯨꯡ ꯁꯂꯤꯝ ꯈꯥꯅ ꯍꯥꯟꯅ ꯂꯧꯇꯨꯅꯗꯨꯅ ꯁꯤꯟꯅꯗꯨꯅ ꯂꯩꯔꯝꯕ ꯇꯈꯦꯜꯁꯤꯡꯒꯤ ꯅꯣꯡꯃꯩ ꯈꯣꯟꯖꯦꯜ ꯍꯦꯛ ꯇꯥꯕꯗ ꯍꯣꯠꯆꯤꯟꯗꯨꯅ ꯏꯅꯤꯡꯊꯧꯒꯤ ꯁꯌꯦꯡ ꯄꯥꯏꯗꯨꯅ ꯍꯤꯊꯛꯊꯛꯀꯤ ꯀꯛꯆꯤꯡ ꯆꯤꯡꯊꯗꯨꯅ ꯀꯜꯍꯧꯈꯤ꯫ ꯃꯈꯣꯏꯅ ꯈꯪꯈꯤ ꯇꯈꯦꯜꯒꯤ ꯂꯣꯟ ꯑꯃꯁꯨꯡ ꯃꯈꯣꯏꯅ ꯁꯤꯜꯂꯤꯕ ꯊꯧꯔꯥꯡ ꯊꯧꯁꯤꯜ ꯑꯗꯣ꯫ ꯃꯤꯀꯨꯞ ꯑꯗꯨꯗ ꯈ꯭ꯋꯥꯏ ꯇꯨꯔꯦꯜꯒꯤ ꯇꯣꯔꯕꯥꯟꯗ ꯁꯥꯈꯤꯅꯤ ꯄꯨꯋꯥꯔꯤꯒꯤ ꯂꯇꯝꯅ꯫ ꯇꯈꯦꯜ ꯅꯤꯡꯊꯧꯒꯤ ꯂꯧꯅꯝ ꯈꯪꯂꯛꯄꯗ ꯍꯥꯏꯈꯤ ꯅꯤꯡꯊꯧꯅ ꯄꯥꯏꯈꯣꯝꯕꯅ, ꯍꯥꯏꯈꯤ ꯅꯤꯡꯊꯧ ꯄꯥꯏꯈꯣꯝꯕꯅ, ꯅꯨꯃꯤꯠ ꯑꯁꯤꯗ ꯃꯤ ꯌꯥꯝꯅ ꯈꯨꯟꯗꯥꯗ꯭ꯔꯕ ꯇꯈꯦꯜ ꯂꯩꯄꯥꯛꯀꯤ ꯌꯧꯈꯤꯒꯗꯧꯔꯕ ꯆꯤꯔꯕ ꯈꯣꯡꯐꯝꯗ ꯄꯨꯇꯣꯟ ꯈꯥ, ꯁꯂꯤꯝ ꯈꯥ ꯑꯅꯤꯃꯛꯅ ꯊꯋꯥꯏꯒꯤ ꯑꯁꯤ ꯃꯤꯈꯨꯠꯇꯒꯤ ꯀꯟꯕꯤꯍꯧꯔꯦ꯫ ꯊꯥ 10 ꯅꯥꯎꯄꯨꯗꯅ ꯑꯩꯍꯥꯛꯄꯨ, ꯊꯥ 10 ꯅꯥꯎꯄꯨꯗꯅ ꯑꯩꯍꯥꯛꯄꯨ ꯄꯣꯛꯄꯤꯔꯕꯅꯤ ꯃꯈꯣꯏ ꯑꯅꯤꯅ꯫ ꯑꯁꯨꯝꯅ ꯊꯥꯎꯒꯣꯟꯅꯗꯨꯅ ꯅꯨꯡꯁꯤ ꯄꯨꯛꯃꯦꯟ ꯄꯥꯎꯃꯩꯅꯈꯤ꯫ ꯏꯅꯤꯡꯊꯧꯒꯤ ꯑꯁꯥꯎ ꯃꯩꯍꯧꯔꯕ ꯂꯥꯟꯃꯤꯁꯤꯡ ꯄꯨꯇꯣꯟ ꯈꯥ ꯑꯃꯁꯨꯡ ꯁꯂꯤꯝ ꯈꯥꯒꯤ ꯃꯨꯁꯂꯤꯝ ꯂꯥꯟꯃꯤꯁꯤꯡꯅ ꯒ꯭ꯋꯥꯏ ꯇꯨꯔꯦꯜꯒꯤ ꯇꯣꯔꯩ ꯑꯊꯦꯛꯄꯒꯤ ꯅꯥꯛ ꯌꯦꯠꯇ ꯍꯤꯅ ꯆꯠꯄ ꯃꯥꯏꯀꯩ ꯌꯦꯡ ꯌꯦꯡꯗꯨꯅ ꯇꯥꯟꯅ ꯇꯥꯟꯅꯗꯨꯅ ꯀꯛꯌꯦꯟꯅ ꯄꯣꯂꯥꯛ ꯆꯩꯔꯥꯛ ꯇꯧꯕꯒꯨꯝꯅ ꯁꯥꯐꯨ ꯀꯟꯅ ꯂꯥꯟꯗꯥꯁꯤꯟꯈꯤ꯫ ꯉꯥꯌꯤꯟ ꯇꯛꯄꯒꯨꯝ ꯇꯛꯊꯈꯤꯗꯨꯅ ꯇꯈꯦꯜ ꯂꯥꯟꯃꯤ ꯇꯦꯡꯒꯣꯜꯕꯨ ꯅꯨꯡꯂꯩꯒꯨꯝꯅ ꯆꯥꯏꯈꯥꯏꯈꯤ ꯍꯥꯏꯕ ꯄꯨꯋꯥꯔꯤꯒꯤ ꯂꯃꯥꯏꯗ ꯏꯗꯕꯔꯥ ꯑꯊꯧꯕꯁꯤꯡ? ꯒ꯭ꯋꯥꯏ ꯇꯨꯔꯦꯜꯒꯤ ꯀꯥꯊꯤ ꯍꯤꯗꯦꯟꯗꯒꯤ ꯍꯜꯂꯛꯄꯗ ꯏꯅꯤꯡꯊꯧ ꯄꯥꯏꯈꯣꯝꯕ ꯃꯍꯥꯔꯥꯖꯅ ꯀꯪꯂꯥ ꯌꯧꯔꯛꯄꯗ ꯃꯍꯥꯛꯀꯤ ꯄꯨꯀꯟ ꯄꯨꯌꯣꯛꯂꯕ ꯂꯥꯟꯃꯤ ꯄꯨꯇꯣꯟ ꯈꯥꯅ ꯃꯈꯨꯠ ꯅꯥꯝꯃꯗ, ꯁꯂꯤꯝ ꯈꯥꯅ ꯃꯈꯨꯠ ꯅꯥꯝꯃꯗ ꯈꯨꯠꯁꯝꯅꯗꯨꯅ ꯅꯥꯛ ꯌꯦꯠ ꯂꯦꯡꯒꯣꯟꯅꯗꯨꯅ ꯆꯪꯗꯕ ꯃꯈꯩ ꯈꯧꯔꯥꯡꯅ ꯉꯥꯏꯅꯔꯤꯕ ꯁꯅꯥ ꯁꯪꯒꯥꯏꯗ ꯎꯅꯗꯕ ꯃꯈꯩ ꯏꯃꯨꯡꯒꯤ ꯃꯤꯁꯤꯡꯒ ꯆꯪꯃꯤꯟꯅꯈꯤ꯫ ꯅꯤꯡꯊꯧ ꯑꯃꯁꯨꯡ ꯃꯅꯥꯏ ꯄꯨꯀꯟ ꯄꯨꯌꯣꯛꯂꯕ ꯈꯥꯟ ꯑꯅꯤꯒ ꯃꯪꯒꯜ ꯁꯪꯗ꯫ ꯅꯨꯃꯤꯠ ꯑꯗꯨꯗꯒꯤ ꯍꯣꯡꯈ꯭ꯔꯦ ꯃꯨꯁꯂꯤꯝꯒꯤ ꯁꯪꯂꯦꯟꯗꯣ ꯀꯪꯂꯥꯗ ꯂꯩꯕ ꯃꯪꯀꯜ ꯁꯪꯗꯒꯤ ꯃꯪꯀꯜ ꯈꯨꯁꯝ ꯁꯪ꯫ ꯍꯥꯏꯗꯕ꯭ꯔꯥ ꯄꯨꯋꯥꯔꯤꯒꯤ ꯂꯇꯝ ꯌꯥꯎꯕ ꯄꯨꯌꯥꯒꯤ ꯂꯃꯥꯏꯗ꯫ ꯌꯦꯡꯕꯤꯌꯨ ꯅꯣꯡꯁꯥꯡꯃꯩ ꯄꯨꯌꯥ ꯂꯃꯥꯏ 79꯫ ꯃꯇꯨꯡ ꯇꯥꯔꯛꯄꯗ ꯈ꯭ꯔꯤꯁꯇꯥꯕꯗꯒꯤ 1819ꯗꯒꯤ 1826 ꯐꯥꯎꯕꯒꯤ ꯄꯨꯋꯥꯔꯤꯗꯤ ꯂꯥꯟꯖꯦꯟꯅꯕꯒꯤ ꯑꯋꯥꯕ ꯋꯥꯔꯤꯅꯤꯗ ꯃꯅꯤꯄꯨꯔꯒꯤ꯫ ꯆꯥꯎꯖꯤꯠ ꯃꯥꯔꯖꯤꯠ ꯃꯆꯤꯟ ꯃꯅꯥꯎ ꯁꯤꯡꯍꯥꯁꯟ ꯃꯨꯟꯅꯕꯗ ꯃꯤꯅꯨꯡꯁꯤ ꯈꯪꯗꯕ ꯑꯋꯥꯒꯤ ꯃꯈꯨꯠꯇ ꯆꯍꯤ 7 ꯈꯨꯟꯇꯥꯛꯂꯕꯗ ꯃꯅꯤꯄꯨꯔ ꯏꯃꯥꯒꯤ ꯏꯒꯤ ꯏꯔꯝ ꯑꯣꯏꯔꯤꯕ ꯃꯩꯇꯩꯁꯤꯡꯒ ꯑꯋꯥꯕ ꯀꯣꯡꯒꯥꯏ ꯁꯔꯨꯛ ꯌꯥꯃꯤꯟꯅꯔꯛꯂꯕ ꯄꯥꯉꯜꯁꯤꯡꯒ ꯌꯨꯝꯊꯪꯅꯕ ꯂꯩꯄꯥꯛꯁꯤꯡꯗ ꯇ꯭ꯔꯤꯄꯨꯔꯥꯗ, ꯕꯪꯒ꯭ꯂꯥꯗꯦꯁꯇ ꯂꯥꯟꯖꯦꯟꯅꯈꯤ ꯀꯁꯥꯔ ꯁꯤꯂꯦꯠ ꯂꯥꯟꯗꯨꯅ꯫ ꯒꯝꯚꯤꯔ ꯁꯤꯡ ꯅꯤꯡꯊꯧ ꯍꯥꯛꯇꯛꯇ ꯃꯩꯇꯩ ꯑꯃꯗꯤ ꯄꯥꯉꯜ ꯂꯥꯟꯖꯦꯟꯅꯈꯤꯕ ꯂꯥꯟꯃꯤꯁꯤꯡ ꯆꯨꯡꯁꯤꯟꯅꯗꯨꯅ ꯑꯋꯥꯕꯨ ꯇꯥꯟꯊꯣꯛꯅꯕ ꯈ꯭ꯔꯤꯁꯇꯥꯕꯗ 1824 ꯑꯃꯁꯨꯡ 25ꯒꯤ ꯔꯥꯖꯥ ꯒꯝꯚꯤꯔ ꯁꯤꯡꯍ ꯂꯦꯚꯤ, ꯑꯗꯨꯒ ꯈ꯭ꯔꯤꯁꯇꯥꯕꯗ 1825ꯗꯒꯤꯅ 35 ꯐꯥꯎꯕꯒꯤ ꯃꯅꯤꯄꯨꯔꯤ ꯂꯦꯚꯤꯅ ꯇꯥꯟꯊꯣꯛꯈꯤ ꯑꯋꯥꯕꯨ ꯃꯅꯤꯄꯨꯔꯗꯒꯤ꯫ ꯈ꯭ꯔꯤꯁꯇꯥꯕ 1826ꯀꯤ ꯐꯦꯕ꯭ꯔꯨꯋꯥꯔꯤꯒꯤ ꯑꯉꯟꯕ ꯁꯔꯨꯛꯇ ꯑꯋꯥꯒꯤ ꯂꯝꯗ ꯅꯤꯡꯊꯤ ꯇꯨꯔꯦꯜ ꯂꯥꯜꯂꯒ ꯇꯛꯁꯤꯜꯂꯒ ꯁꯝꯖꯣꯛ ꯀꯣꯅꯨꯡ ꯊꯨꯒꯥꯏꯕꯗ ꯅꯔꯁꯤꯡꯍꯅ ꯅꯤꯡꯊꯤ ꯇꯨꯔꯦꯟ ꯇꯣꯔꯕꯥꯟꯗ ꯅꯤꯡꯇꯝ ꯐꯤꯔꯥꯟ ꯌꯨꯡꯈꯤꯕꯗ ꯃꯅꯤꯄꯨꯔꯤ ꯃꯨꯁꯂꯤꯝ ꯂꯥꯟꯃꯤꯁꯤꯡ ꯌꯥꯎꯔꯛꯈ꯭ꯔꯕꯅꯤ꯫ ꯑꯣ ꯄꯥꯊꯧꯁꯥ! ꯂꯥꯂꯣꯏ ꯑꯊꯧꯕ ꯂꯨꯆꯤꯡ ꯄꯨꯔꯦꯟ ꯏꯐꯝ ꯁꯥꯒꯩ ꯃꯆꯥ ꯇꯣꯂꯦꯟ, ꯃꯤꯌꯥꯝꯅ ꯇꯣꯂꯦꯟ ꯀꯥꯖꯤ ꯃꯤꯡꯒꯧꯅꯕ ꯕꯔꯀꯇꯨꯜꯂꯥ ꯑꯃꯁꯨꯡ ꯁꯦꯈ ꯁꯨꯕꯣꯜꯒꯤ ꯀꯠꯊꯣꯛꯄ ꯊꯣꯏꯗꯣꯛꯄ ꯑꯣꯏꯈꯤ ꯃꯇꯝ ꯑꯗꯨꯒꯤ ꯅꯤꯡꯇꯝꯕ ꯍꯟꯖꯤꯟꯕꯗ ꯑꯃꯁꯨꯡ ꯅꯧꯅ ꯑꯃꯨꯛ ꯃꯅꯤꯄꯨꯔꯒꯤ ꯁꯃꯥꯖ ꯁꯦꯝꯒꯠꯄꯗ꯫ ꯏꯐꯝ ꯃꯆꯥ ꯊꯥꯕꯜ ꯃꯦꯟꯖꯣꯔꯅ ꯈ꯭ꯔꯤꯁꯇꯥꯕꯒ 1850ꯗꯒꯤ ꯍꯧꯗꯨꯅ ꯁꯤꯐꯥꯏ ꯂꯥꯂꯣꯏ ꯂꯥꯟꯃꯤꯒꯤ ꯕꯥꯇꯥꯂꯤꯌꯟ ꯑꯃꯒꯤ ꯃꯦꯖꯔꯒꯤ ꯊꯧꯗꯥꯡ ꯄꯨꯗꯨꯅ ꯏꯃꯥ ꯂꯩꯕꯥꯛꯀꯤ ꯁꯦꯕꯥ ꯇꯧꯔꯝꯕ ꯃꯦꯟꯖꯣꯔ ꯐꯝꯊꯣꯟ ꯐꯪꯈꯤꯕ ꯃꯍꯥꯛꯀꯤ ꯆꯥꯗꯥ ꯅꯥꯎꯗꯥꯕꯨ ꯃꯦꯟꯖꯣꯔ ꯃꯌꯨꯝ ꯍꯥꯏꯕ ꯁꯥꯒꯩ ꯑꯣꯏꯍꯧꯕꯅ ꯂꯦꯞꯂꯤ ꯄꯨꯋꯥꯔꯤꯒꯤ ꯁꯥꯈꯤ ꯑꯣꯏꯅ ꯃꯅꯤꯄꯨꯔꯒꯤ꯫ ꯃꯇꯤꯡ ꯂꯩꯕ ꯐꯨꯔꯨꯞꯅꯤ ꯄꯥꯡꯒꯜ꯫ ꯃꯅꯤꯄꯨꯔꯤ ꯃꯨꯁꯂꯤꯝ ꯂꯥꯟꯃꯤꯒꯤ ꯐꯝꯁꯤꯡꯗ ꯀꯦꯞꯇꯦꯟ, ꯂꯤꯎꯇꯦꯅꯦꯟꯠ, ꯁꯨꯕꯦꯗꯥꯔ, ꯖꯃꯥꯗꯥꯔꯁꯤꯡꯒꯤ ꯐꯝꯗ ꯂꯩꯄꯥꯛ ꯑꯁꯤꯒꯤ ꯁꯦꯕꯥ ꯇꯧꯔꯝꯕꯁꯨ ꯌꯥꯎꯈꯤ꯫ ꯃꯆꯤꯟ ꯃꯅꯥꯎ ꯅꯤꯡꯊꯧ ꯈꯨꯕꯝ ꯃꯨꯟꯅꯕꯗ, ꯃꯤꯍꯧꯅꯕꯗ, ꯁꯤꯡꯍꯥꯁꯟ ꯃꯨꯟꯅꯕꯗ ꯆꯍꯤ 7 ꯈꯨꯟꯇꯥꯛꯍꯟꯈꯤ ꯆꯥꯎꯖꯤꯠ ꯃꯥꯔꯖꯤꯠꯀꯤ ꯍꯥꯛꯇꯛꯇ꯫ ꯑꯗꯨꯒ ꯃꯇꯨꯡ ꯇꯥꯔꯛꯄꯗ ꯃꯃꯥ ꯇꯤꯟꯅꯗꯕ ꯃꯆꯥꯁꯤꯡ ꯌꯦꯡꯊꯤꯅꯕꯗ ꯁꯤꯡꯍꯥꯁꯟꯒꯤ ꯃꯁꯨꯡꯂꯥꯡ ꯕ꯭ꯔꯤꯇꯤꯁꯀꯤ ꯃꯈꯥ ꯄꯣꯟꯈꯤ ꯁꯨꯔꯆꯟꯗ꯭ꯔ ꯀꯨꯂꯆꯟꯗ꯭ꯔꯒꯤ ꯍꯥꯛꯇꯛꯇ꯫ ꯃꯤꯈꯥ ꯄꯣꯟꯕ ꯄꯥꯝꯗꯕ ꯂꯩꯄꯥꯛꯀꯤ ꯍꯤꯔꯣ ꯀꯌꯥ ꯃꯩꯔꯤ ꯅꯨꯡꯗ ꯃꯩꯔꯥꯝꯕꯤ ꯑꯣꯏꯅ ꯃꯊꯋꯥꯏ ꯊꯥꯗꯣꯛꯈꯤ ꯑꯔꯦꯝꯕꯗ꯫ ꯅꯤꯡꯁꯤꯡꯂꯛꯏ ꯗꯁꯨ ꯁꯔꯗꯥꯔꯕꯨ, ꯃꯍꯥꯛꯀꯤ ꯂꯣꯏꯅꯕꯤ ꯊꯧꯕꯥꯜ ꯃꯣꯏꯖꯤꯡ ꯅꯤꯉꯣꯜ ꯊꯝꯕꯥꯜꯕꯨ, ꯃꯃꯣꯝ ꯑꯅꯤꯕꯨ꯫ ꯗꯁꯨ ꯁꯔꯗꯥꯔ ꯑꯣꯏꯈꯤ ꯃꯍꯥꯛ ꯆꯥꯅ ꯆꯤꯟꯅꯕ ꯃꯔꯨꯞ ꯖꯨꯕꯔꯥꯖ ꯇꯤꯀꯦꯟꯗ꯭ꯔꯖꯤꯠꯀꯤ, ꯗꯦꯋꯥꯟ ꯑꯦꯀꯥꯎꯟꯠ ꯑꯣꯐꯤꯁꯥꯔ ꯀꯣꯅꯨꯡꯒꯤ, ꯐꯣꯇꯣꯒ꯭ꯔꯥꯐꯔ ꯑꯃꯁꯨꯡ ꯂꯣꯜ ꯍꯟꯗꯣꯛꯄ ꯃꯤ, ꯏꯟꯇꯔꯄ꯭ꯔꯦꯇꯔ꯫ ꯃꯍꯥꯛ ꯈꯪꯂꯝꯃꯤ ꯍꯤꯟꯗꯤ, ꯎꯔꯗꯨ, ꯏꯪꯂꯤꯁꯅꯆꯤꯡꯕ ꯂꯣꯜ ꯀꯌꯥ꯫ ꯕ꯭ꯔꯤꯇꯤꯁ ꯑꯃꯗꯤ ꯀꯣꯅꯨꯡꯒꯤ ꯑꯈꯝ ꯑꯉꯝ ꯑꯊꯧꯁꯤꯡꯒꯤ ꯃꯔꯛꯇ ꯑꯣꯏꯈꯤ ꯋꯥ ꯄꯥꯎ ꯐꯥꯎꯗꯣꯛꯅꯅꯕꯒꯤ ꯑꯆꯪꯕ ꯃꯤ꯫ ꯂꯥꯜ ꯏꯇꯧ ꯇꯧꯗꯅ ꯖꯨꯕꯔꯥꯖ ꯇꯤꯀꯦꯟꯗ꯭ꯔꯖꯤꯠꯄꯨ ꯐꯥꯅꯕꯒꯤ ꯊꯧꯔꯥꯡ ꯗꯔꯕꯥꯔ ꯂꯣꯟꯅ ꯑꯅꯤꯔꯛ ꯁꯤꯟꯕ ꯑꯗꯨ ꯑꯔꯦꯝꯕ ꯇꯥꯍꯟꯈꯤ꯫ ꯑꯔꯣꯟ ꯑꯊꯨꯞ ꯂꯧꯅꯝ ꯆꯥꯎꯕ ꯕ꯭ꯔꯤꯇꯤꯁꯀꯤ ꯍꯥꯏꯗꯣꯛꯇꯨꯅ ꯀꯨꯂꯆꯟꯗ꯭ꯔ ꯑꯃꯁꯨꯡ ꯃꯍꯥꯛꯀꯤ ꯀꯥꯡꯕꯨꯗ ꯁꯥꯎꯔꯕ ꯕ꯭ꯔꯤꯇꯤꯁꯅ ꯈ꯭ꯔꯤꯁꯇꯥꯕꯗ 1891 ꯃꯥꯔꯆꯀꯤ ꯇꯥꯡ 25ꯒꯤ ꯑꯍꯤꯡ ꯅꯣꯡꯌꯥꯏꯗ ꯃꯤꯅꯨꯊꯣꯡ ꯊꯤꯡꯖꯤꯟꯗꯨꯅ ꯀꯣꯏꯁꯤꯟꯈꯤ꯫ ꯃꯅꯥ ꯏꯪꯈꯣꯜꯕꯨ ꯕ꯭ꯔꯤꯇꯤꯁ ꯂꯥꯟꯃꯤꯅ ꯃꯩ ꯊꯥꯗꯨꯅ ꯃꯍꯥꯛꯀꯤ ꯌꯨꯝꯁꯤꯡ ꯅꯣꯡꯃꯩ ꯇꯣꯛꯅꯤꯡꯅ ꯁꯨꯗꯨꯅ ꯍꯥꯏꯗꯣꯛꯎ ꯍꯥꯏꯕꯗ ꯌꯥꯗ꯭ꯔꯕꯗ ꯖꯨꯕꯔꯥꯖ ꯇꯤꯀꯦꯟꯗ꯭ꯔꯖꯤꯠꯀꯤ ꯂꯩꯐꯝ ꯍꯥꯠꯈꯤ꯫ ꯃꯃꯣꯝ ꯑꯅꯤꯕꯨ ꯃꯩꯅꯨꯡꯗ ꯂꯪꯁꯤꯟꯗꯨꯅ ꯗꯁꯨꯕꯨꯅ ꯃꯈꯣꯡ ꯃꯈꯨꯠ ꯇꯨꯕꯠ ꯇꯨꯕꯠ ꯀꯛꯊꯠꯇꯨꯅ ꯍꯥꯠꯈꯤ꯫ ꯍꯤꯡꯍꯧꯈꯤ ꯊꯝꯕꯥꯜ ꯈꯛꯇꯪ ꯅꯣꯡꯃꯩꯅ ꯄꯥꯟꯗꯨꯅ ꯏꯈꯦꯡ ꯂꯛꯇ ꯑꯣꯟꯗꯨꯅ꯫ ꯀꯅꯥꯅ ꯈꯪꯕꯤꯕꯒꯦ ꯗꯁꯨꯕꯨ ꯑꯃꯗꯤ ꯃꯥꯒꯤ ꯏꯃꯨꯡ ꯃꯅꯨꯡꯕꯨ ꯖꯨꯕꯔꯥꯖꯒꯤꯗꯃꯛꯇ ꯈꯨꯗꯣꯡꯊꯤꯕ ꯄꯨꯝꯕ ꯊꯥꯒꯣꯟꯅꯖꯈꯤꯕ? ꯑꯗꯨꯒ ꯃꯇꯨꯡ ꯇꯥꯔꯛꯄꯗ ꯈꯦꯂꯥ, ꯄꯥꯉꯜ ꯈꯨꯅꯨꯡ ꯏꯁꯩꯗ ꯁꯩꯊꯥꯔꯝꯃꯤꯗꯣ ꯈꯦꯂꯥꯒꯤ ꯄꯨꯋꯥꯔꯤꯒꯤ ꯂꯇꯝꯗ ꯏꯕꯤꯈꯤꯗ꯭ꯔꯕ, ꯁꯩꯁꯛꯄꯤꯈꯤꯗ꯭ꯔꯕ ꯍꯤꯔꯣꯁꯤꯡꯒꯤ ꯃꯔꯛꯇ ꯈꯣꯡꯖꯣꯝ ꯂꯥꯂꯣꯏꯗꯤ ꯑꯊꯧꯕ, ꯈꯨꯠꯍꯩ ꯆꯥꯗꯤ ꯈꯦꯂꯥꯅ ꯈꯣꯡꯖꯣꯝ ꯇꯣꯔꯩ ꯊꯦꯛꯇꯨꯅ ꯃꯇꯥꯎ ꯊꯥꯡꯍꯩ ꯄꯥꯎꯅꯝꯆꯥ ꯊꯥꯖꯦꯠꯅꯅ ꯀꯣꯟꯅꯔꯦ, ꯄꯨꯛꯅꯤꯡꯒꯤ ꯋꯥꯔꯣꯜ ꯐꯣꯡꯅꯔꯦ꯫ ꯈꯟꯅꯒꯗꯕꯗꯤ ꯄꯥꯉꯜ ꯁꯤꯐꯥꯏ ꯑꯊꯧꯕꯒ ꯃꯩꯇꯩ ꯂꯥꯟꯖꯤꯡ ꯄꯨꯔꯦꯜꯒ ꯊꯥꯒꯣꯟꯅꯅ ꯂꯥꯟꯐꯝ ꯃꯌꯥꯏꯗ ꯀꯔꯤꯕꯨ ꯄꯨꯛꯃꯦꯟ ꯄꯥꯎꯃꯤꯟꯅꯈꯤꯕ? ꯄꯨꯋꯥꯔꯤꯒꯤ ꯂꯤꯛꯂꯝꯗꯒꯤ ꯈꯪꯕꯗꯤ ꯊꯧꯅꯥ ꯐꯕ ꯄꯥꯔꯤ ꯑꯅꯤꯗꯣ ꯍꯜꯂꯛꯈꯤꯗ꯭ꯔꯦ ꯑꯃꯨꯛ ꯂꯥꯟꯐꯝ ꯃꯌꯥꯏꯗꯒꯤ꯫ ꯋꯥꯔꯤꯁꯤꯡ ꯑꯗꯣ ꯏꯈꯤꯗ꯭ꯔꯕ ꯄꯨꯋꯥꯔꯤꯒꯤ ꯑꯣꯏꯍꯧꯔꯦꯗꯣ ꯈꯨꯅꯨꯡ ꯏꯁꯩꯒꯤ ꯃꯌꯦꯛꯇꯃꯛ, ꯑꯣꯏꯍꯧꯔꯦꯗꯣ ꯈꯨꯅꯨꯡ ꯏꯁꯩꯒꯤ ꯃꯌꯦꯛꯇꯃꯛ꯫ ꯈꯦꯕ ꯆꯤꯡꯒꯤ ꯆꯤꯡꯈꯣꯡꯗ ꯂꯩꯔꯣꯟ ꯆꯟꯈ꯭ꯔꯦ ꯑꯗꯨꯒꯨꯝꯕ ꯄꯨꯋꯥꯔꯤꯁꯨ ꯁꯩꯁꯛꯄꯤꯈꯤꯗ꯭ꯔꯕ ꯍꯤꯔꯣꯁꯤꯡꯒꯤ꯫ ꯑꯪꯒ꯭ꯂꯣ ꯃꯅꯤꯄꯨꯔꯤ ꯋꯥꯔ ꯈ꯭ꯔꯤꯁꯇꯥꯕꯗ 1891ꯒꯤ ꯂꯥꯟꯐꯝꯗ ꯃꯅꯤꯄꯨꯔꯤ ꯃꯨꯁꯂꯤꯝ ꯀꯌꯥ ꯌꯥꯎꯈꯤꯕꯁꯤꯡꯒꯤ ꯃꯔꯛꯇ ꯃꯁꯛ ꯃꯃꯤꯡ ꯈꯪꯕꯗꯤ ꯃꯈꯣꯏ ꯈꯔꯇꯅꯤ꯫ ꯕ꯭ꯔꯤꯇꯤꯁ ꯂꯥꯟꯃꯤꯒꯤ ꯄꯂꯦꯜ ꯇꯦꯡꯒꯣꯜ ꯂꯨꯆꯤꯡꯕ ꯃꯦꯖꯣꯔ ꯂꯦꯁꯂꯤꯅ ꯍꯥꯠꯈꯤꯕ ꯄꯥꯉꯜ ꯂꯥꯟꯃꯤꯁꯤꯡ ꯈꯪꯈꯤꯗꯔꯦ ꯃꯁꯛ ꯃꯃꯤꯡ꯫ ꯑꯁꯣꯛ ꯑꯄꯟ ꯅꯪꯈꯤꯕ ꯀꯌꯥꯒꯤ ꯃꯔꯛꯇ ꯁꯍꯤꯗ ꯑꯣꯏꯈꯤ ꯀꯨꯠ ꯆꯤꯕꯥꯟꯗꯣ, ꯏꯐꯝ ꯁꯥꯒꯩꯒꯤ ꯁꯦꯔ ꯁꯍꯥ ꯃꯀꯛ ꯃꯌꯨꯝ, ꯂꯩꯔꯣꯟ ꯆꯟꯈꯤ ꯄꯂꯦꯜ ꯂꯩꯃꯅꯥꯏ ꯆꯤꯡꯈꯣꯡꯗ꯫ ꯀ꯭ꯌꯥꯝꯒꯩ ꯈꯨꯟꯒꯤ ꯆꯥꯎꯗꯣ ꯃꯤꯌꯥꯁꯨ ꯌꯦꯛꯅꯕꯒꯤ ꯅꯣꯡꯃꯩ ꯒꯨꯂꯤꯗ ꯁꯍꯤꯗ ꯑꯣꯏꯈꯤ ꯈꯣꯡꯖꯣꯝꯗ꯫ ꯃꯅꯤꯄꯨꯔꯒꯤ ꯅꯤꯡꯇꯝꯕ ꯃꯥꯡꯁꯤꯜꯂꯛꯄꯗ ꯅꯣꯡꯆꯨꯞ ꯊꯪꯕ ꯀꯪꯂꯥꯒꯤ ꯊꯣꯡꯗ ꯈ꯭ꯔꯤꯁꯇꯥꯕꯗ 1891 ꯃꯦꯒꯤ 23 ꯐꯥꯔꯁꯤ ꯇꯧꯈꯤ ꯄꯨꯈ꯭ꯔꯥꯝꯕꯝ ꯀꯥꯖꯥꯎꯕꯨ꯫ ꯅꯨꯃꯤꯠ ꯀꯌꯥꯅꯤꯇꯪ ꯊꯝꯈꯤ ꯐꯥꯔꯁꯤ ꯊꯧꯔꯤꯗ ꯌꯥꯟꯊꯠꯇꯨꯅ꯫ ꯋꯥꯍꯟꯈꯤ ꯕ꯭ꯔꯤꯇꯤꯁꯀꯤ ꯃꯥꯌꯣꯛ ꯌꯥꯕꯒꯤ ꯄꯔꯥꯗꯁꯨ ꯁꯔꯗꯥꯗ ꯇꯧꯈꯤꯕꯒꯨꯝꯅ ꯇꯝꯊꯤꯅ꯫ ꯈ꯭ꯔꯤꯁꯇꯥꯕꯗ 1891 ꯖꯨꯟ 8ꯗꯅ ꯅꯤꯔꯟꯖꯟ ꯁꯨꯕꯦꯗꯥꯔ, ꯑꯥꯒꯁꯀꯤ 13ꯗꯅ ꯊꯪꯒꯥꯜ ꯖꯦꯅꯔꯦꯜ꯫ ꯕ꯭ꯔꯤꯇꯤꯁꯅ ꯃꯄꯨꯡ ꯐꯥꯅ ꯈꯨꯗꯨꯝ ꯆꯟꯈ꯭ꯔꯕꯗ ꯃꯅꯤꯄꯨꯔ ꯈ꯭ꯔꯤꯁꯇꯥꯕꯗ 1891 ꯑꯦꯄ꯭ꯔꯤꯜꯒꯤ 27ꯇ ꯂꯣꯛꯈ꯭ꯔꯕꯗ ꯂꯝꯗꯝꯁꯤꯒꯤ ꯅꯤꯡꯇꯝꯕ ꯄꯥꯝꯕ ꯃꯄꯥꯔꯤ ꯃꯃꯣꯝ ꯀꯌꯥ ꯆꯤꯔꯥꯏ ꯊꯪꯒꯥꯜ ꯅꯥꯒꯥꯕꯨ ꯐꯥꯔꯁꯤ ꯇꯧꯗꯨꯅ ꯍꯥꯠꯈꯤꯕꯗ ꯆꯍꯤꯁꯤꯒꯤ ꯅꯕꯦꯝꯕꯔ 23ꯗ ꯑꯟꯗꯃꯥꯟ ꯏꯊꯠꯀꯤ ꯀꯥꯂꯥꯄꯥꯅꯤꯗ ꯊꯧꯅꯥ ꯐꯕ ꯃꯈꯣꯏ 22 ꯂꯣꯏꯂꯝ ꯊꯥꯕꯗ ꯌꯥꯎꯈꯤꯕ ꯃꯅꯤꯄꯨꯔꯤ ꯃꯨꯁꯂꯤꯝ ꯑꯊꯧꯕ ꯆꯥꯎꯕꯤ ꯍꯩꯗꯔ ꯀꯥꯎꯈ꯭ꯔꯦꯗꯣ꯫ ꯃꯇꯨꯡ ꯇꯥꯔꯛꯄꯗ ꯃꯅꯤꯄꯨꯔ ꯑꯃꯁꯨꯡ ꯚꯥꯔꯠꯀꯤ ꯅꯤꯡꯇꯝ ꯂꯥꯜꯍꯧꯗ INAꯒꯤ ꯀꯦꯞꯇꯦꯟ, ꯃꯅꯤꯄꯨꯔ ꯃꯣꯏꯔꯥꯡꯒꯤ ꯂꯩꯃꯥꯏꯗ ꯚꯥꯔꯠꯀꯤ ꯅꯤꯡꯇꯝꯕ ꯐꯤꯔꯥꯜ ꯏꯍꯥꯟ ꯍꯥꯟꯅ ꯌꯨꯡꯈꯤꯕ ꯖꯄꯥꯟ ꯄꯤꯇ꯭ꯔꯨ ꯅꯥꯀꯤ ꯑꯍꯃꯗ ꯆꯧꯙꯨꯔꯤꯕꯨ ꯀꯅꯥꯅ ꯉꯁꯤ ꯅꯤꯡꯁꯤꯡꯕꯤꯕꯒꯦ? ꯈꯨꯠꯁꯦꯝꯒꯤ ꯆꯦꯡ ꯇꯥꯡꯕꯒꯤ ꯃꯥꯌꯣꯛꯇ ꯍꯧꯈꯤꯕ ꯃꯅꯤꯄꯨꯔꯒꯤ ꯅꯨꯄꯤ ꯂꯥꯜ ꯑꯅꯤꯁꯨꯕꯗ ꯌꯥꯎꯈꯤꯕꯤ ꯁꯥꯔꯥ ꯕꯤꯕꯤ, ꯇꯣꯝꯕꯤ ꯕꯤꯕꯤ, ꯁꯥꯖꯧꯕꯤ ꯑꯃꯗꯤ ꯊꯅꯤꯜ ꯕꯤꯕꯤꯕꯨ ꯁꯛꯈꯪꯕꯤꯗ꯭ꯔꯤ ꯂꯩꯄꯥꯛꯀꯤ ꯃꯐꯝꯗ ꯉꯁꯤ ꯐꯥꯎꯕꯗ꯫ ꯃꯁꯥꯒꯤ ꯏꯇꯤꯍꯥꯁ ꯄꯨꯋꯥꯔꯤ ꯂꯩꯇ꯭ꯔꯕ ꯖꯥꯇꯤ ꯐꯨꯔꯨꯞꯇꯤ, ꯃꯁꯥꯒꯤ ꯏꯇꯤꯍꯥꯁ ꯄꯨꯋꯥꯔꯤ ꯂꯩꯇ꯭ꯔꯕ ꯖꯥꯇꯤ ꯐꯨꯔꯨꯞꯇꯤ ꯃꯔꯨ ꯐꯨꯞꯈ꯭ꯔꯕ ꯇꯨꯔꯒꯗꯕ ꯎꯄꯥꯜꯒ ꯄꯥꯡꯈꯛꯅꯤ ꯍꯥꯏꯅꯕ ꯑꯗꯣ, ꯈꯪꯗ꯭ꯔꯕ꯭ꯔꯅꯦꯍꯦ ꯑꯊꯧꯕꯁꯤꯡꯒꯤ ꯆꯥꯗꯥ ꯅꯥꯎꯗꯥ ꯄꯥꯡꯒꯜ ꯑꯊꯧꯕ ꯁꯥ? ꯃꯁꯥꯒꯤ ꯑꯋꯥ ꯅꯨꯡꯉꯥꯏꯕꯨ ꯂꯝꯗꯝꯁꯤꯒꯤ ꯏꯁꯤꯡ ꯅꯨꯡꯁꯤꯠꯇ ꯇꯤꯟꯁꯤꯟꯗꯨꯅ ꯄꯨꯟꯁꯤ ꯂꯣꯝꯈ꯭ꯔꯕ ꯏꯄꯥ ꯏꯄꯨꯁꯤꯡ ꯑꯗꯨꯒꯤ ꯈꯣꯡꯒꯨꯜ ꯂꯤꯗꯅ ꯅꯤꯡꯉꯥꯏꯗꯅ ꯂꯩꯊꯣꯛꯂꯒꯗ꯭ꯔꯥ ꯑꯩꯈꯣꯏ ꯄꯨꯝꯕ? ꯅꯤꯡꯉꯥꯏꯗꯅ ꯂꯩꯊꯣꯛꯂꯒꯗ꯭ꯔꯥ ꯑꯩꯈꯣꯏ ꯄꯨꯝꯕ? ꯏꯈꯤꯗ꯭ꯔꯕ ꯏꯇꯤꯍꯥꯁꯀꯤ ꯄꯨꯋꯥꯔꯤꯒꯤ ꯏꯔꯣꯟꯅꯨꯡꯗ ꯂꯨꯞꯇꯨꯅ, ꯂꯨꯞꯈ꯭ꯔꯕ ꯏꯇꯤꯍꯥꯁꯀꯤ ꯄꯨꯋꯥꯔꯤꯒꯤ ꯏꯔꯣꯟꯅꯨꯡꯗ ꯂꯨꯞꯇꯨꯅ꯫